ꯍꯜꯂꯣ ꯃꯌꯥꯝ, ꯃꯌꯥꯝꯕꯒꯤ ꯅ꯭ꯌꯨ ꯚ꯭ꯂꯣꯒ ꯇꯔꯥꯝꯅ ꯑꯣꯛꯆꯔꯤ꯫ ꯃꯌꯥꯝ, ꯉꯁꯤꯒꯤ ꯚ꯭ꯂꯣꯒꯁꯤꯗꯤꯀꯣ ꯑꯌꯨꯛꯀꯤ ꯆꯥ ꯊꯛꯄꯗꯩ ꯍꯧꯔꯦ꯫ ꯅꯍꯥꯟꯒꯤ ꯑꯩꯈꯣꯏꯒꯤ ꯖꯥꯝ ꯌꯨꯝꯗ ꯁꯨꯈꯤꯕꯗꯣ ꯑꯗꯨꯗꯣ ꯇꯟ ꯍꯧꯔꯦꯕꯀꯣ, ꯆꯦꯡꯒꯤ ꯇꯟ ꯍꯧꯔꯦ꯫ ꯑꯗꯨꯒ ꯆꯥꯒ ꯇꯧꯔꯒ ꯍꯧꯖꯤꯛ ꯑꯌꯨꯛꯀꯤ ꯕ꯭ꯔꯦꯛꯐꯥꯁ ꯇꯧꯔꯅꯤ꯫ ꯃꯌꯥꯝ ꯌꯦꯡꯃꯤꯟꯅꯁꯦ ꯉꯁꯤꯒꯤ ꯚ꯭ꯂꯣꯒꯁꯦ ꯃꯌꯥꯝ ꯀꯃꯥꯏ ꯀꯃꯥꯏ ꯇꯧꯏ ꯍꯥꯏꯗꯣ꯫ ꯑꯗꯣ ꯆꯥ ꯊꯛꯈꯤꯒꯦ꯫ ꯑꯗꯣ ꯃꯌꯥꯝ, ꯍꯟꯗꯛꯁꯦ ꯊꯕꯛꯁꯨ ꯈꯔ ꯀꯜꯂꯦꯕꯀꯣ, ꯑꯩꯈꯣꯏꯒꯤ ꯆꯥꯛꯈꯨꯝ ꯁꯥꯕꯗꯣ ꯑꯗꯨꯒꯤ ꯂꯩꯉꯣꯏ ꯋꯥꯠꯅ ꯂꯧꯔꯝꯕꯅꯦ꯫ ꯑꯗꯣ ꯃꯌꯥꯝ, ꯑꯩꯅ ꯍꯥꯏꯗꯨꯅꯤ ꯍꯥꯟꯅꯗꯩꯁꯨ ꯑꯩꯈꯣꯏ ꯌꯨꯝꯁꯦ ꯆꯤꯡꯗ ꯂꯩꯌꯦꯅꯀꯣ꯫ ꯑꯗꯨꯅ ꯆꯤꯡꯗ ꯂꯩꯕꯅꯤꯅ ꯁꯨꯃꯥꯡꯐꯥꯎ ꯒꯥꯔꯤꯁꯦ ꯆꯪꯗꯦꯕꯀꯣ꯫ ꯑꯗꯨꯅ ꯄꯣꯠ ꯆꯩ ꯍꯣꯟꯕꯁꯦ ꯈꯤꯇꯪ ꯋꯥꯏꯑꯦꯕꯀꯣ꯫ ꯑꯗꯨꯅ ꯀꯩꯗꯧꯅꯤ, ꯑꯩꯈꯣꯏ ꯒꯨꯍꯥ ꯂꯩꯕꯗꯣ ꯑꯗꯨꯋꯥꯏꯐꯥꯎ ꯒꯥꯔꯤ ꯆꯪꯉꯦꯕ, ꯑꯇꯩꯗꯤ ꯁꯨꯃꯥꯡꯐꯥꯎ ꯆꯪꯉꯨ ꯌꯥꯗꯦ ꯆꯤꯡꯅꯤꯅ꯫ ꯑꯗꯨꯅ ꯑꯗꯨꯋꯥꯏꯐꯥꯎ ꯂꯩꯉꯣꯏꯁꯦ ꯊꯥꯗꯔꯝꯃꯒꯀꯣ ꯑꯩꯈꯣꯏꯅ ꯍꯣꯜꯂꯤꯅꯤꯁꯦ꯫ ꯃꯌꯥꯝ ꯋꯥꯈ꯭ꯔ ꯄꯣꯠꯅꯤ, ꯑꯩꯈꯣꯏ ꯃꯌꯥꯝ ꯆꯪꯅ ꯍꯣꯜꯂꯤꯅꯦꯕꯀꯣ꯫ ꯑꯗꯣ ꯅꯤꯅꯤ ꯍꯨꯝꯅꯤ ꯆꯪꯉꯦ ꯍꯣꯟꯕꯗ, ꯈꯔ ꯈꯔ ꯇꯧꯅ ꯍꯣꯜꯂꯤꯅꯦꯕ꯫ ꯑꯗꯣ ꯚꯤꯗꯤꯑꯣꯒꯁꯦ ꯂꯧꯕ ꯁꯪꯗ꯭ꯔꯦ ꯍꯟꯗꯛꯁꯦ꯫ ꯑꯗꯨꯅ ꯚꯤꯗꯤꯑꯣꯁꯨ ꯌꯥꯝ ꯇꯣꯏꯅ ꯊꯥꯒꯠꯄ ꯉꯝꯗ꯭ꯔꯦ꯫ ꯑꯁꯦ ꯅꯤꯅꯤ ꯍꯨꯝꯅꯤ ꯆꯪꯅ ꯑꯩꯈꯣꯏ ꯃꯌꯥꯝ ꯆꯪꯅ ꯄꯨꯝꯅꯃꯛ ꯇꯧꯅ ꯍꯣꯜꯂꯤꯅꯤ, ꯈꯔ ꯈꯔ ꯇꯧꯅ ꯃꯌꯥꯝ꯫ ꯑꯗꯨꯒ ꯁꯪꯒꯣꯏꯗ ꯁꯤꯒ ꯄꯩꯅ ꯊꯝꯃꯦ꯫ ꯏꯁ, ꯁꯟ ꯂꯥꯛꯄ ꯍꯧꯔꯦꯁꯦ꯫ ꯍꯩ! ꯁꯤꯅꯤ ꯌꯥꯝꯅ ꯇꯜꯂꯤꯁꯦ ꯕꯣ꯫ ꯑꯀꯪ ꯊꯥꯒꯤ ꯆꯥꯐꯝ ꯂꯩꯇ꯭ꯔꯃꯤꯅ ꯁꯤꯒ ꯂꯥꯛꯑ ꯂꯥꯛꯑꯒꯅꯦ ꯆꯪꯉꯛꯇꯣꯏꯒꯤ ꯉꯥꯏ ꯂꯩꯔꯤꯅꯦꯕ꯫ ꯅꯣꯡꯉꯥꯟꯕꯒ ꯊꯥꯗꯣꯛꯏꯕꯣ, ꯀꯅꯥꯅ ꯊꯥꯗꯣꯛꯏꯅꯣ ꯈꯪꯗꯦ ꯁꯟꯁꯦ꯫ ꯁꯛꯁꯦꯒ꯫ ꯁꯤ ꯇꯥꯟꯕ ꯍꯣꯠꯅꯕꯗꯁꯨ ꯊꯕꯛ ꯑꯃꯅꯤ ꯃꯌꯥꯝ꯫ ꯂꯥꯛꯇꯣꯏ ꯃꯤꯁꯦ ꯎꯁꯤꯠꯇꯦ ꯌꯥꯝꯅ꯫ ꯂꯥꯛꯇꯣꯏ ꯃꯤꯁꯦ ꯉꯥꯏꯍꯥꯛ ꯂꯩꯔ ꯂꯥꯛꯇꯣꯏ ꯃꯤ ꯁꯨꯃꯥꯡ ꯀꯩꯌꯣ ꯀꯣꯏꯆꯦꯟ ꯆꯦꯟꯗꯅ ꯃꯤꯒꯤ ꯍꯤꯡꯒꯣꯜ ꯀꯩꯌꯣ ꯑꯩꯈꯣꯏ ꯃꯣꯔꯣꯛꯀ ꯂꯣꯏ ꯆꯥꯊꯣꯛꯈ꯭ꯔꯦ ꯁꯤꯅ꯫ ꯅꯣꯡꯉꯥꯟꯕꯒ ꯌꯦꯡꯉꯨꯅꯦ, ꯄꯨꯡ 8ꯇ ꯇꯥꯔꯤ꯫ ꯊꯥꯗꯣꯔꯛꯑꯦꯕ꯫ ꯀꯔꯝ ꯃꯄꯨꯅꯣ ꯁꯤꯁꯨ꯫ ꯁꯤꯒ ꯁꯨꯃꯥꯏꯅ ꯆꯥꯁꯟꯅꯔꯤꯁꯦ, ꯆꯥꯁꯟꯅꯔꯒꯅꯦ ꯃꯤ ꯂꯩꯇꯕ ꯁꯔꯛꯇꯅꯦ ꯇꯞꯄꯤ ꯇꯞꯄꯤꯅ ꯆꯪꯉꯛꯇꯣꯏꯅꯦꯕ꯫ ꯑꯗꯨ ꯑꯥꯗ ꯂꯩꯔꯦ ꯌꯦꯡꯉꯨ꯫ ꯁꯟ ꯇꯥꯟꯕꯗꯨꯁꯨ ꯑꯋꯥꯕ ꯑꯃꯅꯤꯗ ꯃꯌꯥꯝ꯫ ꯈꯔ ꯆꯥꯎꯔꯁꯨ ꯌꯥꯏꯅꯦ꯫ ꯑꯗꯣ ꯃꯌꯥꯝ, ꯍꯧꯖꯤꯛ 12ꯒꯤꯀꯣ, ꯉꯁꯤꯁꯦ ꯑꯩꯈꯣꯏ ꯂꯕ꯭ꯔꯥ ꯈꯦꯆꯤ ꯆꯥꯗꯣꯔꯤ꯫ ꯀꯨꯏꯔꯦ ꯂꯕ꯭ꯔꯥ ꯈꯦꯆꯤ ꯆꯥꯗꯕ꯫ ꯑꯗꯨꯅ ꯍꯤꯟꯖꯥꯡ ꯅꯥꯄꯤ ꯃꯌꯥꯝ ꯇꯧꯔꯒ ꯂꯕ꯭ꯔꯥ ꯈꯦꯆꯤ ꯆꯥꯈꯤꯒꯦ꯫ ꯁꯤꯗ ꯍꯋꯥꯏ ꯇꯤꯡꯉꯦ, ꯃꯣꯁꯣꯔꯤ꯫ ꯑꯩꯈꯣꯏ ꯔꯤꯆꯥꯁꯨ ꯂꯩꯇꯦꯕ ꯉꯁꯤ꯫ ꯃꯥ ꯂꯩꯇ꯭ꯔꯤꯉꯩꯁꯤꯒ ꯂꯕ꯭ꯔꯥ ꯈꯦꯆꯤ ꯇꯧꯈꯤꯒꯦ꯫ ꯁꯤ ꯀꯨꯞꯃꯜꯂꯦꯅꯦ, ꯈꯔ ꯆꯥꯎꯍꯜꯂꯨ ꯀꯣꯕꯤꯗꯣ꯫ ꯆꯥꯎꯔ ꯍꯥꯎꯕꯅꯤ꯫ ꯏꯟꯖꯥꯡ ꯅꯥꯄꯤ ꯈꯔ ꯌꯥꯝ ꯍꯥꯞꯆꯤꯜꯂꯒꯅꯦ꯫ ꯁꯤꯡꯖꯨ ꯑꯗꯨꯃꯥꯏꯅ ꯇꯧꯋꯦ꯫ ꯑꯗꯨꯒ ꯑꯂꯨ, ꯐꯨꯜꯀꯣꯕꯤ, ꯂꯩꯕꯥꯛ ꯈꯦꯆꯤ ꯇꯧꯔꯒꯦ꯫ ꯁꯤꯗ ꯈꯥꯃꯦꯟ ꯑꯁꯤꯟꯕꯤ ꯂꯩꯔꯦ, ꯁꯤ ꯍꯥꯞꯄꯒ ꯇꯧꯊꯔꯒꯦ꯫ ꯏꯪꯊꯝꯊꯥꯗ ꯆꯥꯕ ꯍꯥꯎꯕꯅꯤ ꯃꯌꯥꯝ, ꯏꯪꯇꯛ ꯏꯪꯇꯛ ꯇꯧꯅꯀꯣ꯫ ꯑꯣꯂꯪ ꯇꯥꯖꯔꯗꯤ ꯆꯥꯅꯤꯡꯗ꯭ꯔꯦꯗ꯫ ꯏꯪꯊꯝꯊꯥꯁꯦ ꯆꯥꯍꯧꯈꯤꯒꯦ ꯐꯖꯅ꯫ ꯁꯤꯒ ꯍꯋꯥꯏ ꯇꯤꯡꯉ ꯂꯣꯏꯔꯦ ꯃꯌꯥꯝ, ꯊꯣꯡꯒꯠꯂꯛꯑꯒꯦ ꯍꯧꯖꯤꯛ꯫ ꯑꯗꯨꯒ ꯂꯣꯏꯔꯒ ꯌꯦꯡꯃꯤꯟꯅꯔꯁꯤ꯫ ꯁꯤ ꯇꯤꯜꯍꯧꯁꯦ ꯍꯥꯞꯄꯣ꯫ ꯃꯌꯥꯝ ꯑꯍꯥꯟꯕꯗ ꯁꯣꯛ ꯇꯧꯔꯦ, ꯑꯗꯨꯒ ꯏꯟꯖꯥꯡ ꯅꯥꯄꯤ ꯍꯥꯞꯆꯤꯜꯂꯅꯤ꯫ ꯕꯣꯔꯥꯁꯦ ꯑꯩ ꯇꯧꯅꯔ? ꯑꯃ ꯕꯣꯔꯥ ꯑꯃ ꯍꯧꯅꯕ꯫ ꯕꯣꯔꯥ ꯑꯃ ꯍꯧꯗꯣꯏꯅꯦ, ꯀꯩꯅꯣ, ꯕꯣꯔꯥ ꯆꯥꯕ ꯍꯥꯎꯕꯅꯤ ꯈꯦꯆ꯭ꯔꯤ꯫ ꯃꯌꯥꯝꯁꯤꯗ ꯍꯧꯅ ꯂꯣꯏꯔꯦ, ꯑꯗꯨꯒ ꯐꯗꯤꯒꯣꯝꯁꯨ ꯍꯥꯞꯆꯜꯂꯦ, ꯐꯖꯅ ꯍꯥꯎꯔꯅꯤ ꯃꯌꯥꯝ꯫ ꯃꯌꯥꯝꯁꯤꯒ ꯕꯣꯔꯥ ꯈꯔ ꯍꯧꯔꯦ, ꯀꯣꯕꯤ ꯕꯣꯔꯥꯅꯦꯕꯀꯣ꯫ ꯑꯗꯣ ꯍꯥꯎꯗꯣꯏꯅꯤ ꯕꯣꯔꯥꯁꯤꯒ ꯆꯥꯕ ꯐꯣꯡ ꯐꯣꯡ ꯁꯥꯅꯀꯣ ꯏꯪꯊꯝꯊꯥꯁꯤꯒ꯫ ꯑꯗꯣ ꯃꯌꯥꯝ ꯍꯥꯎꯒꯗ꯭ꯔꯥ ꯍꯥꯏꯕꯤꯔꯝꯃꯣ ꯉꯁꯤꯒꯤ ꯗꯕ꯭ꯔꯥ ꯈꯦꯆ꯭ꯔꯤꯁꯦꯀꯣ꯫ ꯑꯗꯒꯤ ꯕꯣꯔꯤ ꯑꯆꯥꯔꯁꯨ ꯈꯔ ꯂꯧꯏꯅꯤ ꯃꯌꯥꯝ, ꯕꯣꯔꯤ ꯑꯆꯥꯔ ꯑꯩꯈꯣꯏꯒꯤ ꯅꯍꯥꯟ ꯁꯦꯝꯈꯤꯕꯗꯣ ꯑꯗꯨꯒ ꯇꯧꯔꯒ ꯆꯥꯔꯅꯤ꯫ ꯕꯣꯔꯥ ꯈꯦꯆ꯭ꯔꯤ ꯌꯥꯝ ꯍꯥꯎꯈ꯭ꯔꯦ꯫ ꯁꯥꯔꯤꯉꯩꯗ ꯆꯥꯕꯅ ꯍꯥꯎꯋꯦꯕ꯫ ꯑꯃꯗꯣ꯫ ꯍꯥꯎꯋꯦ꯫ ꯍꯥꯎꯕ꯭ꯔꯣ? ꯑꯩ ꯌꯨꯝ ꯆꯠꯂꯒ ꯑꯃꯨꯛ ꯆꯥꯛ ꯆꯥꯎꯗꯣꯏꯅꯦ꯫ ꯍꯥꯎꯋꯦ ꯌꯥꯝ ꯁꯥꯔꯤꯉꯩꯗ ꯅꯠꯇ꯭ꯔꯥ? ꯃꯌꯥꯝ ꯇꯨ, ꯑꯩꯅ ꯍꯥꯏꯗꯨꯅꯤ꯫ ꯁꯔꯛ ꯃꯔꯛ ꯌꯦꯡꯉꯒ ꯂꯥꯛꯏ ꯍꯥꯏꯗꯣ꯫ ꯁꯦ ꯆꯥ ꯂꯩꯔꯝꯃꯤ ꯁꯣ꯫ ꯍꯩ! ꯍꯩꯅꯦ! ꯍꯩ! ꯆꯨꯝꯗ꯭ꯔꯤꯡ ꯆꯠꯂꯤꯁꯦ ꯀꯔꯣꯝ ꯀꯔꯣꯝ ꯆꯠꯂꯤꯅꯣ? ꯍꯩꯅꯦ! ꯑꯁ! ꯇꯥꯜꯂꯤ ꯃꯇꯗ ꯆꯥꯗꯣꯏꯁꯨ ꯇꯧꯏꯅꯦ꯫ ꯆꯠꯂꯨ, ꯆꯠꯂꯨ, ꯊꯨꯅ ꯆꯠꯂꯨ꯫ ꯀꯔꯣꯝꯗ ꯆꯠꯇꯣꯏꯕ? ꯆꯠꯂꯨ꯫ ꯆꯣꯡꯉꯨ! ꯍꯩ! ꯍꯩ! ꯁꯛꯁꯤꯡꯁꯦꯒꯕꯣ꯫ ꯁꯔꯛ ꯁꯌꯥ ꯍꯩꯈ꯭ꯔꯕꯅꯤ꯫ ꯃꯌꯥꯝ, ꯍꯧꯖꯤꯛꯀꯤ ꯑꯣꯏꯅ ꯑꯩꯈꯣꯏ ꯆꯥꯛꯈꯨꯝꯁꯦ ꯁꯨꯃꯥꯏꯅ ꯑꯣꯏꯔꯦ꯫ ꯁꯤꯒꯤ ꯐꯤꯕꯝꯗ ꯈꯥꯏꯕꯣꯛ ꯆꯜꯂꯦꯕꯀꯣ꯫ ꯄꯨꯔꯥ ꯂꯣꯏꯔꯒ ꯑꯃꯨꯛ ꯌꯦꯡꯍꯜꯂꯛꯀꯦ ꯃꯌꯥꯝ꯫ ꯁꯤꯗ ꯈꯦꯔꯀꯤ ꯂꯩꯔꯦ꯫ ꯑꯩꯅ ꯆꯥꯛ ꯊꯣꯡ ꯊꯣꯡꯅ ꯁꯤꯗ ꯃꯤ ꯃꯌꯥꯝ ꯌꯦꯡꯊꯗꯣꯏꯁꯤꯗꯤ ꯀꯔꯤ ꯍꯥꯏꯔꯨꯅꯤ? ꯆꯤꯡꯊꯛꯇꯒꯤ ꯆꯤꯡꯈꯥꯗ ꯌꯦꯡꯊꯔꯛꯇꯣꯏꯅꯤ ꯃꯌꯥꯝ꯫ ꯑꯗꯨꯒ ꯀꯥꯏꯅꯣ? ꯗꯥꯏꯁꯇꯣ ꯀꯥꯏꯅꯣ? ꯁꯤꯗ ꯂꯩꯔꯦ꯫ ꯃꯌꯥꯝ ꯋꯥꯠꯂꯤꯗ, ꯃꯌꯥꯝ ꯑꯗꯨꯝ ꯈꯔ ꯈꯔ ꯂꯣꯏꯁꯤꯜꯂꯛꯑꯦ꯫ ꯈꯥꯏꯕꯣꯛ ꯆꯜꯂꯦ ꯍꯥꯏꯖꯥꯔꯦ꯫ ꯁꯤ ꯂꯩꯔꯦ꯫ ꯆꯥ ꯌꯥꯝ ꯂꯣꯟꯗꯣꯔꯤ꯫ ꯆꯥ ꯀꯥꯞ ꯄ꯭ꯂꯦꯠꯀꯤ ꯇꯥꯏꯁ ꯍꯥꯞꯅ ꯆꯥ ꯌꯥꯝ ꯂꯣꯟꯗꯣꯔꯤ ꯃꯌꯥꯝ ꯑꯩ꯫ ꯑꯗꯣ ꯁꯤꯅ ꯇꯥꯛꯄꯗꯤ ꯆꯥ ꯌꯥꯝ ꯂꯣꯟꯗꯣꯔꯦ, ꯌꯥꯝ ꯊꯛꯇꯣꯔꯦ꯫ ꯁꯤꯒ ꯂꯩꯔꯦ꯫ ꯑꯣ, ꯈꯔ ꯑꯃ ꯋꯥꯠꯂꯤ ꯃꯌꯥꯝ꯫ ꯍꯌꯦꯡ ꯂꯣꯏꯔꯒ ꯑꯃꯨꯛ ꯐꯖꯅ ꯇꯧꯅ ꯌꯦꯡꯍꯟꯗꯣꯏꯅꯤ ꯃꯌꯥꯝꯗ꯫ ꯃꯌꯥꯝꯗ ꯁꯤꯌꯔ ꯇꯧꯔꯛꯇꯣꯏꯅꯤ ꯃꯌꯥꯝ꯫ ꯉꯥꯏꯕꯤꯌꯨ꯫ ꯍꯧꯖꯤꯛ ꯌꯥꯝꯅ ꯆꯥꯏꯔꯤ ꯃꯌꯥꯝ꯫ ꯂꯣꯏꯗ꯭ꯔꯤꯕꯅꯤꯅꯀꯣ꯫ ꯌꯥꯝꯅ ꯆꯥꯏꯔꯤ꯫ ꯂꯣꯏꯔꯒ ꯑꯃꯨꯛ ꯌꯦꯡꯍꯜꯂꯛꯀꯦ ꯃꯌꯥꯝ꯫ ꯃꯌꯥꯝ, ꯗꯨꯀꯥꯟ ꯉꯥꯏꯍꯥꯛ ꯊꯣꯛꯎꯕꯅꯤ ꯑꯩꯁꯦ꯫ ꯑꯗꯣ ꯍꯧꯖꯤꯛ ꯆꯥ ꯂꯣꯜꯂꯤ, ꯁꯟꯗꯥꯒꯤ ꯆꯥ ꯊꯛꯀꯦ ꯍꯥꯏꯅ꯫ ꯃꯌꯥꯝ, ꯍꯧꯖꯤꯛ ꯆꯥ ꯊꯛꯈꯤꯒꯦ꯫ ꯀꯩꯗꯧꯔꯤꯅꯣꯅꯦ? ꯌꯥꯝ ꯐꯖꯕ ꯈꯠꯇꯦ꯫ ꯊꯥ, ꯊꯥ, ꯁꯦ, ꯁꯦ, ꯗꯗꯥ ꯄꯤꯈ꯭ꯔꯣ꯫ ꯑꯔꯕꯤꯟ ꯃꯃꯤꯡꯗꯣ ꯀꯔꯤ ꯏꯒꯦ? M Arbin. ꯕꯤꯟꯗꯥ꯫ ꯑꯔꯕꯤꯟ, ꯑꯔꯕꯤꯟ꯫ ꯃꯌꯥꯝ ꯈ꯭ꯔꯤꯁꯃꯥꯁꯇꯩ ꯐꯪꯉꯛꯄ ꯀꯞꯇꯨꯅꯤ꯫ M ꯏꯕ꯭ꯔꯣ? ꯀꯩꯅꯣꯅꯦ? M Arbin ꯏꯕ꯭ꯔꯥ ꯍꯥꯏꯕ? ꯑꯩꯉꯣꯟꯗ ꯑꯗꯨꯝ꯫ ꯈ꯭ꯔꯤꯁꯃꯥꯁꯇ ꯆꯤꯆꯦꯅ ꯕꯔꯊꯗꯦ꯫ ꯀꯦꯃꯦꯔꯥ ꯑꯅꯤꯅꯦ꯫ ꯀꯦꯃꯦꯔꯥ ꯑꯅꯤꯁꯦ꯫ ꯅꯪ ꯃꯊꯛꯀꯤ ꯈꯨꯠꯁꯦ ꯅꯪ ꯇꯨꯞꯄꯤ꯫ ꯍꯥꯏꯗꯧꯅꯦ, ꯍꯥꯏꯗꯧ꯫ ꯍꯥꯏꯄꯣꯠꯁꯦ ꯀꯅꯥ? ꯑꯉꯥꯡ ꯃꯆꯥ ꯃꯥꯜꯂꯤꯗꯣ꯫ ꯀꯩ ꯍꯥꯏꯒꯦ? ꯍꯥꯏꯄꯣꯠꯁꯦ ꯑꯔꯕꯤꯟꯗꯣ꯫ ꯇꯜꯂꯤꯍꯦ꯫ ꯃꯌꯥꯝ ꯍꯧꯖꯤꯛ ꯆꯥ ꯊꯛ ꯂꯣꯏꯔꯦ, ꯑꯗꯨꯒ ꯅꯨꯡꯗꯥꯡꯒꯤ ꯆꯥꯛ ꯊꯣꯡꯉꯨꯔꯒꯦ ꯉꯥꯏꯍꯥꯛ ꯂꯩꯔꯒ, ꯉꯥꯏꯍꯥꯛ ꯄꯣꯊꯥꯔꯒꯀꯣ꯫ ꯉꯁꯤꯒꯤ ꯕ꯭ꯂꯣꯒꯁꯦ ꯍꯣꯔꯦꯟꯐꯥꯎ ꯌꯦꯡꯃꯤꯟꯅꯔꯁꯤ, ꯅꯨꯡꯗꯥꯡꯐꯥꯎ꯫ ꯕꯥꯏ ꯕꯥꯏ꯫ ꯃꯌꯥꯝ ꯍꯧꯖꯤꯛ ꯅꯨꯡꯗꯥꯡꯒꯤ ꯆꯥꯛ ꯆꯥꯕ ꯈꯣꯠꯄ ꯂꯣꯏꯔꯦ, ꯇꯨꯝꯕꯒꯤ ꯃꯇꯥꯡꯅꯤ꯫ ꯃꯌꯥꯝ ꯌꯨꯝ ꯁꯥꯕꯁꯤꯅ ꯕ꯭ꯂꯣꯒꯁꯨ ꯌꯥꯝ ꯁꯥꯡꯅ ꯅꯝꯕ ꯉꯝꯗ꯭ꯔꯦ, ꯏꯇꯦꯟ ꯇꯦꯟ ꯇꯦꯜꯂꯦ ꯍꯟꯗꯛꯀꯤ ꯕ꯭ꯂꯣꯒꯁꯤꯡꯁꯦ꯫ ꯃꯌꯥꯝ ꯉꯁꯤꯒꯤ ꯑꯣꯏꯅꯗꯤ ꯀꯥꯏꯅꯔꯁꯤ꯫ ꯅꯦꯛꯁ ꯚꯤꯗꯤꯑꯣ ꯉꯥꯏꯕꯤꯔꯝꯃꯨ ꯃꯌꯥꯝ꯫ ꯕꯥꯏ ꯕꯥꯏ꯫